National Institute of Electronics and Information Technology, ꯅꯤꯂꯤꯠ ꯏꯝꯐꯥꯜ ꯑꯃꯗꯤ ꯃꯅꯤꯄꯨꯔ ꯁꯦꯕꯥ ꯁꯃꯤꯇꯤ ꯀꯣꯟꯖꯦꯡ ꯂꯩꯀꯥꯏ ꯑꯅꯤꯅ ꯁꯤꯟꯗꯨꯅ ꯑꯀꯥꯝꯄꯥꯠꯇ ꯂꯩꯕ ꯅꯤꯂꯤꯠ ꯀꯦꯝꯄꯁꯇ ꯆꯠꯊꯔꯛꯈꯤꯕ Assembly of Drone Techniques Boot Camp ꯉꯁꯤ ꯂꯣꯏꯁꯤꯟꯈ꯭ꯔꯦ꯫ ꯀꯃꯈ꯭ꯌꯥ ꯄ꯭ꯔꯦꯝꯇꯟ ꯀꯣꯂꯦꯖ, ꯕꯤꯔꯃꯪꯒꯣꯜ ꯀꯣꯂꯦꯖ, ꯑꯣꯔꯤꯌꯦꯟꯇꯦꯜ ꯀꯣꯂꯦꯖ, ꯂꯤꯕꯔꯦꯜ ꯀꯣꯂꯦꯖ, ꯃꯅꯤꯄꯨꯔ ꯀꯣꯂꯦꯖ ꯑꯃꯗꯤ ꯃꯄꯥꯜ ꯀꯣꯂꯦꯖꯀꯤ ꯃꯍꯩꯔꯣꯏ 30 ꯔꯣꯝꯅ ꯁꯔꯨꯛ ꯌꯥꯗꯨꯅ ꯄꯥꯡꯊꯣꯛꯈꯤꯕ ꯇ꯭ꯔꯦꯅꯤꯡ ꯄ꯭ꯔꯣꯒ꯭ꯔꯥꯝ ꯑꯗꯨ ꯂꯣꯏꯁꯤꯟꯕꯒꯤ ꯊꯧꯔꯝꯗ ꯇ꯭ꯔꯦꯅꯤꯡ ꯄ꯭ꯔꯣꯒ꯭ꯔꯥꯝ ꯑꯗꯨꯗ ꯁꯔꯨꯛ ꯌꯥꯈꯤꯕ ꯃꯍꯩꯔꯣꯏꯁꯤꯡꯗ ꯁꯔꯇꯤꯐꯤꯀꯦꯠꯁꯤꯡ ꯈꯨꯠꯁꯤꯟꯅꯈꯤ꯫ ꯊꯧꯔꯝ ꯑꯗꯨꯗ ꯃꯅꯤꯄꯨꯔ ꯁꯦꯕꯥ ꯁꯃꯤꯇꯤ, MSSꯀꯤ ꯄ꯭ꯔꯁꯤꯗꯦꯟꯠ ꯗꯣꯛꯇꯔ ꯆꯤꯡꯊꯥꯝ ꯆꯟꯗ꯭ꯔꯃꯅꯤ, ꯔꯥꯁꯇ꯭ꯔꯤꯌꯥ ꯁ꯭ꯋꯌꯝ ꯁꯦꯋꯛ ꯁꯪꯘ, RSS, Manipur ꯁ꯭ꯇꯦꯠꯀꯤ ꯁꯍ ꯄ꯭ꯔꯥꯟ ꯄ꯭ꯔꯆꯥꯔꯛ ꯕꯤꯅꯟꯗ ꯈꯨꯟꯗ꯭ꯔꯥꯛꯄꯝ ꯑꯃꯗꯤ ꯅꯤꯂꯤꯠ ꯏꯝꯐꯥꯜꯒꯤ ꯁꯥꯏꯟꯇꯤꯁ ꯏ ꯑꯃꯗꯤ ꯑꯦꯀꯥꯗꯃꯤꯛ ꯍꯦꯗ ꯗꯣꯛꯇꯔ ꯑꯉꯣꯝ ꯕꯨꯕꯣꯅ ꯃꯊꯪꯁꯤꯠꯅ ꯑꯊꯣꯏꯕ ꯃꯤꯊꯨꯡꯂꯦꯟ ꯑꯃꯗꯤ ꯊꯧꯔꯝ ꯃꯄꯨ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ MSSꯀꯤ ꯄ꯭ꯔꯁꯤꯗꯦꯟꯠ ꯗꯣꯛꯇꯔ ꯆꯟꯗ꯭ꯔꯃꯅꯤꯅ ꯍꯥꯏ, ꯍꯧꯖꯤꯛꯀꯤ ꯁꯥꯏꯟꯇꯤꯐꯤꯛ ꯑꯦꯖ ꯑꯁꯤꯗ ꯗ꯭ꯔꯣꯟꯅ ꯑꯆꯧꯕ ꯊꯧꯗꯥꯡ ꯀꯌꯥ ꯂꯧꯔꯛꯀꯗꯧꯔꯤ꯫ ꯗ꯭ꯔꯣꯟ ꯇꯦꯛꯅꯣꯂꯣꯖꯤꯒꯤ ꯀꯥꯟꯅꯕꯁꯤꯡ ꯑꯁꯤ ꯑꯩꯈꯣꯏꯅ ꯂꯧꯗꯨꯅ ꯈꯨꯟꯅꯥꯏ ꯑꯁꯤ ꯑꯐꯕ ꯆꯥꯎꯈꯠꯄ ꯂꯝꯕꯤꯗ ꯄꯨꯔꯛꯅꯕ ꯍꯣꯠꯅꯁꯤ꯫ ꯈꯨꯟꯅꯥꯏ ꯑꯃꯗ ꯏꯔꯣꯝꯗꯣꯝ ꯀꯅꯥꯁꯨ ꯍꯤꯡꯕ ꯉꯝꯗꯦ꯫ ꯑꯩꯈꯣꯏꯅ ꯑꯩꯈꯣꯏꯒꯤ ꯈꯨꯟꯅꯥꯏꯒꯤꯗꯃꯛ ꯀꯔꯤꯒꯨꯝꯕ ꯈꯔ ꯇꯧꯔꯝꯕ ꯍꯥꯏꯕꯁꯤ ꯑꯩꯈꯣꯏꯒꯤ ꯏꯊꯧꯗꯥꯡꯅꯤ ꯍꯥꯏꯅ ꯃꯍꯥꯛꯅ ꯃꯈꯥ ꯇꯥꯈꯤ꯫